ꯑꯗꯣ ꯂꯥꯛꯏꯁꯦ ꯑꯩꯈꯣꯏ ꯆꯨꯔꯆꯥꯟꯄꯨꯔꯗꯒꯤ ꯃꯌꯥꯝꯅꯁꯨ ꯅꯍꯥꯟꯉꯩꯕꯨꯗꯤ ꯍꯦꯟꯅ ꯍꯦꯟꯅ ꯆꯠꯅꯔꯕꯅꯤ ꯃꯌꯥꯝꯅ꯫ ꯉꯥꯂꯣꯏ ꯋꯥꯇꯔꯐꯣꯜ ꯍꯥꯏꯅ ꯑꯩꯈꯣꯏꯒꯤ ꯆꯨꯔꯆꯥꯟꯄꯨꯔ ꯇꯤꯄꯥꯏꯃꯨꯈ ꯔꯣꯗꯇ ꯂꯥꯛꯄꯤꯔꯒ ꯂꯩꯕ ꯑꯗꯨꯒꯨꯝꯕ ꯋꯥꯇꯔꯐꯣꯜꯗꯣ, ꯑꯁꯤꯗ ꯋꯦ ꯇꯨ ꯉꯥꯂꯣꯏ ꯋꯥꯇꯔꯐꯣꯜ ꯍꯥꯏꯅ ꯊꯥꯍꯧꯕ ꯑꯗꯨꯒꯤ ꯃꯐꯝꯗꯨꯗꯤ ꯊꯤꯡꯖꯤꯜ ꯂꯩꯔꯝꯃꯦꯕ꯫ ꯑꯩꯈꯣꯏꯒꯤ ꯕꯥꯔꯕ ꯋꯥꯌꯔ ꯇꯧꯔꯒ ꯒꯦꯠꯇꯣ ꯍꯥꯏꯇꯥꯔꯦ, ꯆꯪꯐꯝꯗꯣ ꯊꯤꯡ ꯂꯩꯔꯝꯃꯦ꯫ ꯑꯗꯨꯅ ꯁꯤ ꯃꯊꯛꯇ ꯔꯣꯗ ꯂꯩꯌꯦꯕꯀꯣ, ꯔꯣꯗꯇꯨꯗꯒꯤ ꯀꯨꯝꯃꯛꯑꯒ ꯁꯤꯒꯤ ꯊꯣꯡ ꯃꯆꯥꯁꯦ ꯂꯥꯜꯂꯒ ꯁꯤꯒꯤ ꯖꯒꯥꯁꯦ ꯆꯪꯒꯗꯕ ꯍꯥꯏꯇꯥꯔꯦ꯫ ꯑꯗꯨꯅ ꯀꯃꯥꯏꯅ ꯐꯖꯕ, ꯀꯌꯥꯝ ꯐꯖꯕ ꯋꯥꯇꯔꯐꯣꯜꯅꯣꯗꯣ, ꯏꯁꯤꯡ ꯀꯪꯉꯕ ꯋꯥꯇꯔꯐꯣꯜꯁꯦ ꯀꯪꯗ꯭ꯔꯀꯥꯟꯗꯅ ꯀꯃꯥꯏꯅ ꯇꯧꯕꯅꯣ ꯍꯥꯏꯕꯗꯣ ꯌꯦꯡꯅꯕꯒꯤ ꯏꯟ ꯁꯔꯆ ꯑꯣꯐ ꯉꯥꯂꯣꯏ ꯋꯥꯇꯔꯐꯣꯜ꯫ ꯃꯤ ꯂꯥꯛꯑꯝꯕꯒꯤ ꯄ꯭ꯂꯥꯁꯇꯤꯛ ꯆꯈꯥꯏꯕꯗꯨꯗꯤ ꯑꯗꯨꯝ ꯎꯔꯤ, ꯑꯇꯩ ꯃꯐꯝꯒ ꯆꯞ ꯃꯥꯟꯅꯅ ꯍꯥꯏꯇꯥꯔꯦ꯫ ꯃꯤꯕꯨ ꯂꯥꯛꯑꯗꯤ, ꯆꯪꯕꯨ ꯆꯪꯉꯗꯤ ꯑꯗꯨꯝ ꯄ꯭ꯂꯥꯁꯇꯤꯛꯁꯤꯗꯤ ꯆꯈꯥꯏꯔꯦ ꯍꯥꯏꯕꯗꯨꯃꯗꯤ ꯃꯌꯥꯝ ꯈꯪꯃꯤꯟꯅꯔꯦ꯫ ꯑꯗꯣ ꯁꯤ ꯋꯥꯇꯔꯐꯣꯜꯁꯦ ꯑꯁꯦꯡꯕꯩꯗꯤ ꯗꯥꯝꯅꯦ ꯁꯤ ꯁꯥꯏꯁꯦ꯫ ꯗꯥꯝꯁꯤꯗꯒꯤ ꯁꯤꯗ ꯇꯥꯔꯛꯑꯒ, ꯈꯪꯉꯝ ꯉꯝꯗꯕꯁꯤꯗ ꯇꯥꯔꯛꯑꯒ ꯐꯣꯜ ꯑꯣꯏꯖꯕꯩ ꯋꯥꯅꯦ, ꯃꯦꯟ ꯃꯦꯗ ꯍꯥꯏꯇꯥꯔꯦ ꯃꯁꯤꯗꯤ꯫ ꯁꯤꯅ ꯚ꯭ꯌꯨ ꯄꯣꯏꯟ ꯅꯠꯇ꯭ꯔꯒꯅ ꯄꯤꯛꯅꯤꯛ ꯁ꯭ꯄꯣꯠ ꯍꯥꯏꯗꯣꯏꯔꯥ ꯁꯤꯁꯤꯅ, ꯀꯩ ꯍꯥꯏꯅꯤ? ꯇꯧꯕꯇꯕꯨ ꯌꯥꯗ꯭ꯔꯦ ꯖꯒꯥꯁꯦ꯫ ꯑꯗꯨꯅ ꯁꯤꯅ ꯊꯣꯡ ꯃꯆꯥ꯫ ꯑꯗꯨꯒ ꯑꯥꯗ ꯃꯈꯥꯗ ꯒꯦꯁ ꯍꯥꯎꯁꯀꯨꯝꯕ ꯑꯃꯁꯨ ꯁꯥꯔꯤ꯫ ꯄ꯭ꯂꯥꯁꯇꯤꯛ ꯉꯥꯛꯇ ꯉꯥꯏꯔꯦ꯫ ꯑꯗꯣ ꯄ꯭ꯂꯥꯁꯇꯤꯛꯁꯦ ꯑꯩ ꯈꯔ ꯇꯧꯔꯝꯁꯤꯔꯥ? ꯏꯆꯥꯏ ꯆꯥꯏ, ꯄ꯭ꯂꯥꯁꯇꯤꯛꯁꯦ ꯈꯔ ꯈꯣꯝꯖꯤꯜꯂ ꯊꯝꯃꯦ꯫ ꯅꯪ ꯉꯁꯥꯏꯒꯤ ꯋꯥꯗꯨ ꯌꯥꯎꯗ꯭ꯔꯕ? ꯁꯤꯅ ꯈꯔ ꯑꯩ ꯇꯧꯕ ꯉꯝꯕ꯭ꯔꯥ ꯍꯥꯏꯕꯗꯨ ꯌꯦꯡꯖꯒꯦꯀꯣ꯫ ꯁꯤꯗ ꯏꯆꯥꯏ ꯆꯥꯏꯔꯤꯕ ꯃꯌꯥꯝꯁꯦ ꯑꯩ ꯈꯤꯇꯪ ꯇꯔꯨ ꯇꯅꯥꯟꯅ ꯊꯝꯃꯝꯕ ꯉꯝꯕ꯭ꯔꯥ ꯍꯥꯏꯕꯗꯨ ꯌꯦꯡꯖꯒꯦ꯫ ꯎꯅꯥ ꯋꯥꯅꯥꯁꯤ ꯅꯠꯇꯕꯤꯗ ꯑꯩꯅ ꯇꯧꯖꯕꯁꯤꯅ ꯅꯥꯜꯂꯦ ꯍꯥꯏꯕ ꯅꯠꯇꯦ, ꯇꯧꯕꯇꯕꯨ ꯁꯨꯃꯥꯏꯅ ꯆꯥꯏꯊꯣꯛꯑꯝꯕꯗ ꯀꯅꯥ ꯀꯅꯥꯒꯨꯝꯕ ꯈꯔꯒꯤ ꯊꯃꯣꯏꯗꯤ ꯁꯣꯛꯏ ꯍꯥꯏꯕꯗꯨꯃꯗꯤ ꯃꯁꯤꯅ ꯅꯤꯡꯁꯤꯡꯕꯤꯔꯣ꯫ ꯑꯗꯨꯒ ꯄ꯭ꯂꯥꯁꯇꯤꯛꯁꯦ ꯌꯥꯔꯤꯉꯩꯗꯤ ꯁꯤꯖꯤꯟꯅꯗꯕ ꯐꯩ꯫ ꯁꯤꯖꯤꯟꯅꯔꯒꯁꯨ ꯑꯩꯈꯣꯏꯅ ꯂꯥꯛꯄ ꯀꯥꯟꯗ ꯄꯨꯔꯛꯄ ꯕꯦꯒꯅꯤ ꯈꯪꯗꯦ, ꯈꯥꯎꯅꯤ ꯈꯪꯗꯦ, ꯑꯗꯨꯗ ꯄꯨꯂꯞ ꯍꯥꯟꯖꯤꯟꯕꯤꯔꯒ ꯑꯃꯨꯛ ꯌꯨꯝꯗ ꯄꯨꯕꯤꯈ꯭ꯔꯒ ꯃꯐꯝ ꯆꯥꯅ ꯂꯪꯊꯣꯛꯄꯤꯅꯕ ꯁꯨꯝꯕꯗ ꯒꯦꯗꯔ ꯇꯧꯐꯝꯁꯤꯗ ꯍꯥꯏꯇꯥꯔꯦ꯫ ꯄꯨꯡꯆꯥꯏ ꯆꯥꯏꯊꯣꯛꯑ ꯊꯝꯂꯝꯕꯁꯤ ꯃꯑꯣꯡ ꯇꯥꯗꯕꯅ ꯃꯔꯝ ꯑꯣꯏꯔꯒ ꯁ꯭ꯋꯥꯏꯗ ꯄꯨꯂꯞ ꯄꯨꯟꯁꯤꯜꯂꯒ ꯑꯩ ꯊꯝꯖꯔꯝꯒꯦ ꯇꯧꯕꯅꯤ꯫ ꯀꯟꯅ ꯁꯦꯡꯉꯦ ꯍꯥꯏꯕꯗꯤ ꯅꯠꯇꯦꯀꯣ꯫ ꯁꯨꯃꯥꯏꯅ ꯈꯔ ꯈꯔ ꯈꯣꯝꯖꯤꯜꯂꯒ ꯌꯥꯝ ꯀꯟꯅ ꯆꯥꯏꯈꯥꯏꯗꯕꯤꯗ ꯃꯤ ꯃꯌꯥꯝꯁꯤꯅ ꯄꯨꯔꯛꯑꯝꯕ ꯄ꯭ꯂꯥꯁꯇꯤꯛꯁꯦ ꯌꯥꯔꯒꯗꯤ ꯑꯃꯨꯛ ꯃꯁꯥ ꯃꯁꯥꯅ ꯄꯨꯔꯛꯏꯕ ꯈꯥꯎꯗꯨꯗ ꯑꯃꯨꯛ ꯍꯥꯞꯆꯤꯜꯂꯒ, ꯁꯤ ꯄ꯭ꯂꯥꯁꯇꯤꯛꯁꯤ ꯁꯨꯝ ꯂꯩꯔ ꯀꯃꯥꯏꯅ ꯇꯧꯗꯣꯏꯅꯣ? ꯑꯩꯈꯣꯏꯅ ꯆꯠꯀꯗꯕ ꯐꯖꯕ ꯃꯐꯝꯈꯩꯁꯦ ꯂꯣꯏ ꯃꯣꯠꯍꯟꯕꯒꯤ ꯃꯑꯣꯡꯗꯨꯅꯤ ꯂꯥꯛꯏꯁꯦ꯫ ꯌꯨ ꯕꯣꯇꯜ, ꯌꯨꯒꯤ ꯗꯤꯁꯄꯣ꯫ ꯑꯗꯨ ꯂꯣꯏꯁꯤꯜꯂꯒꯦ ꯚꯤꯗꯤꯑꯣꯁꯦ, ꯁ꯭ꯋꯥꯏ ꯃꯇꯥꯡꯁꯤꯗ ꯂꯣꯏꯁꯤꯜꯂꯒꯦ꯫ ꯑꯗꯨꯅ ꯉꯥꯏꯈꯣ, ꯁꯤꯗ ꯕꯣꯇꯜ ꯑꯃꯒ ꯇꯥꯔꯦ꯫ ꯕꯣꯇꯜꯁꯤ ꯑꯝꯇꯒ ꯆꯞꯀꯦ꯫ ꯃꯔꯝ ꯑꯗꯨꯅ ꯃꯌꯥꯝꯅ ꯂꯥꯛꯄꯤꯕ ꯇꯥꯔꯒꯁꯨ, ꯁꯤꯒꯨꯝꯕ ꯐꯖꯕ ꯃꯐꯝ ꯑꯁꯤꯗ ꯂꯥꯛꯄꯤꯕ ꯇꯥꯔꯒꯁꯨ, ꯃꯤꯌꯥꯝꯅ ꯂꯥꯛꯄꯤꯔꯛꯄ, ꯄꯨꯕꯤꯔꯛꯄ ꯈꯥꯎꯒꯨꯝꯕ ꯅꯠꯇ꯭ꯔꯒ ꯄ꯭ꯂꯥꯁꯇꯤꯛ ꯑꯆꯧꯕꯒꯨꯝꯕ ꯄꯥꯏꯕꯤꯔꯛꯑꯣ꯫ ꯄꯥꯏꯕꯤꯔꯛꯑ ꯃꯇꯨꯡꯗ ꯄ꯭ꯂꯥꯁꯇꯤꯛꯇꯨ, ꯄ꯭ꯂꯥꯁꯇꯤꯛ ꯑꯩꯈꯣꯏꯅ ꯆꯥꯕ ꯊꯛꯄꯒꯤ ꯄ꯭ꯂꯥꯁꯇꯤꯛ ꯃꯌꯥꯝꯗꯣ ꯈꯥꯎꯗ ꯑꯃꯨꯛ ꯄꯨꯂꯞ ꯍꯥꯞꯆꯤꯜꯂꯒ ꯃꯐꯝ ꯆꯥꯅ ꯍꯨꯟꯗꯣꯛꯁꯦ꯫ ꯃꯁꯤꯒꯤ ꯃꯦꯁꯦꯖ ꯑꯃ ꯄꯤꯖꯔꯒ ꯁꯤꯒꯤ ꯃꯐꯝ ꯑꯁꯤꯗꯒꯤ ꯚꯤꯗꯤꯑꯣ ꯑꯁꯤ ꯂꯣꯏꯁꯤꯟꯖꯒꯦ꯫ ꯚꯤꯗꯤꯑꯣ ꯑꯁꯤ ꯉꯥꯏꯍꯥꯛꯇꯪ ꯃꯌꯥꯝꯅ ꯌꯦꯡꯕꯤꯕ, thank you very much, bye bye.